ꯃꯌꯥꯝ ꯃꯅꯤꯄꯨꯔ ꯀ꯭ꯔꯤꯞꯇꯣ ꯃꯥꯏꯅꯤꯡꯗ ꯇꯔꯥꯝꯅ ꯑꯣꯛꯆꯔꯤ ꯃꯌꯥꯝ. ꯉꯁꯤꯗꯤ ꯌꯥꯝ ꯅꯨꯡꯉꯥꯏꯕ, ꯌꯥꯝ ꯊꯤꯅ ꯑꯦꯄ꯭ꯔꯣꯄ꯭ꯔꯤꯌꯦꯠ ꯑꯣꯏꯕ ꯑꯗꯨꯝꯕ ꯑꯗꯩ ꯂꯤꯖꯤꯠ ꯑꯣꯏꯕ ꯑꯦꯞꯁ ꯑꯃ ꯁꯦꯌꯔ ꯇꯧꯖꯒꯦ. ꯑꯩꯈꯣꯏꯅ ꯄꯩꯁꯥ ꯇꯥꯟꯕ ꯃꯇꯝꯗ ꯑꯩꯈꯣꯏꯒꯤ ꯕꯤꯠꯀꯣꯏꯟꯁꯤ ꯇꯥꯟꯕ ꯃꯇꯝꯗ ꯀꯩꯝꯇꯁꯨ ꯊꯕꯛ ꯑꯝꯇ ꯇꯧꯗꯅ ꯉꯁꯥꯏꯒꯤ ꯔꯤꯐꯔꯦꯜ ꯄ꯭ꯔꯣꯒꯥꯝꯅꯤ ꯈꯪꯗꯦ ꯑꯃꯅꯤ ꯈꯪꯗꯦ ꯇꯧꯔꯒ ꯋꯥꯟꯁ ꯑꯃꯨꯛꯇꯪ ꯀ꯭ꯂꯤꯛ ꯇꯧꯔꯒ ꯇꯥꯟꯕ ꯌꯥꯕ ꯄꯣꯠꯅꯦꯕꯀꯣ. ꯁꯤ ꯄꯣꯠꯁꯦ ꯍꯟꯖꯟ ꯍꯟꯖꯟꯅ ꯇꯥꯟꯒꯗꯕ ꯄꯣꯠ ꯅꯠꯇꯦꯕꯀꯣ. ꯑꯗꯨꯅ ꯔꯤꯐꯔꯦꯜ ꯂꯤꯡꯛꯇꯣ ꯑꯩ ꯁꯣꯝ ꯃꯈꯥꯒꯤ ꯚꯤꯗꯤꯑꯣꯁꯤꯒꯤ ꯃꯈꯥꯗ ꯗꯤꯁꯀ꯭ꯔꯤꯞꯁꯟꯗ ꯁꯦꯌꯔ ꯇꯧꯖꯔꯝꯒꯦ. ꯃꯌꯥꯝ ꯑꯗꯩ ꯖꯣꯏꯟ ꯇꯧꯕꯤꯌꯨ. ꯖꯣꯏꯟ ꯇꯧꯕꯤꯔꯒꯗꯤ ꯕꯣꯅꯁ ꯄꯥꯔꯁꯦꯟ ꯐꯪꯒꯅꯤ. प्लस ꯕꯣꯅꯁ ꯄꯥꯔꯁꯦꯟ ꯐꯪꯕꯒꯤ ꯃꯍꯨꯠꯇ ꯍꯦꯟꯅ ꯕꯣꯅꯁ ꯇꯣꯉꯥꯟꯕ ꯑꯃꯁꯨ ꯐꯪꯗꯣꯏꯅꯦꯕꯀꯣ. ꯑꯗꯨꯅ ꯑꯩꯈꯣꯏꯅ ꯇꯧꯒꯗꯕ ꯄꯣꯠꯁꯦ ꯀꯩꯅꯣ ꯍꯥꯏꯕ ꯃꯇꯝꯗ ꯁꯤꯒꯤ ꯁꯇꯣꯁꯤ ꯍꯥꯏꯕ ꯑꯦꯞꯁꯤꯅꯦꯕ ꯍꯥꯞꯇꯣꯏꯁꯦ. ꯑꯗꯣ ꯀꯃꯥꯏꯅ ꯇꯧꯒꯅꯤ ꯍꯥꯏꯕ ꯑꯩ ꯇꯥꯛꯆꯔꯛꯀꯦ. ꯑꯩ ꯂꯤꯡꯛꯇꯨꯒꯤ ꯃꯇꯨꯡ ꯏꯟꯅꯀꯣ ꯑꯩ ꯇꯥꯛꯆꯔꯛꯀꯦꯀꯣ. ꯂꯤꯡꯛꯁꯦ ꯑꯩꯅ ꯁꯦꯌꯔ ꯇꯧꯔꯝꯕꯅꯦꯕ. ꯂꯤꯡꯛꯁꯦ ꯑꯩꯅ ꯁꯦꯌꯔ ꯇꯧꯕ ꯃꯇꯝꯁꯤꯗ ꯁꯨꯃꯥꯏꯅ ꯂꯩꯅꯤ ꯂꯤꯡꯛꯁꯦꯀꯣ. ꯂꯤꯡꯛꯁꯦ ꯀ꯭ꯂꯤꯛ ꯇꯧꯕꯤꯔꯣꯕꯁꯦ. ꯁꯤ ꯀ꯭ꯂꯤꯛ ꯇꯧꯕ ꯃꯇꯝꯗ ꯂꯤꯡꯛꯁꯦ ꯀ꯭ꯂꯤꯛ ꯇꯧꯔꯦ. ꯇꯧꯔꯕ ꯃꯇꯝꯗ ꯕ꯭ꯔꯥꯎꯖꯔ ꯑꯃꯍꯦꯛꯇꯗ ꯍꯥꯡꯕꯤꯔꯣꯕ. ꯕ꯭ꯔꯥꯎꯖꯔ ꯑꯃꯍꯦꯛꯇꯗ ꯍꯥꯡꯒꯅꯤ. ꯕ꯭ꯔꯥꯎꯖꯔ ꯑꯃꯍꯦꯛꯇꯗ ꯍꯥꯡꯕ ꯃꯇꯝꯗ ꯑꯩꯈꯣꯏꯒꯤ ꯕ꯭ꯔꯥꯎꯖꯔꯁꯤ ꯀꯩꯅꯣꯗꯩ ꯍꯥꯡꯉꯁꯦꯕ. ꯕ꯭ꯔꯥꯎꯖꯔꯁꯤ ꯑꯩ ꯍꯥꯟꯅ ꯑꯃ ꯂꯩꯔꯦꯀꯣ. ꯕ꯭ꯔꯥꯎꯖꯔꯁꯦ ꯀ꯭ꯔꯣꯝꯗꯩ ꯍꯥꯡꯉꯁꯦ. ꯀ꯭ꯔꯣꯝꯗꯩ ꯍꯥꯡꯉꯁꯦ. ꯑꯦꯅꯤ ꯕ꯭ꯔꯥꯎꯖꯔꯗ ꯍꯥꯡꯕ ꯌꯥꯏꯕꯀꯣ. ꯍꯥꯡꯉꯅꯤ. ꯀ꯭ꯔꯣꯝꯗꯒꯤ ꯍꯥꯡꯕ ꯃꯇꯝꯗ ꯁꯨꯃꯥꯏꯅ ꯂꯩꯒꯅꯦꯕ ꯄꯣꯠꯁꯦ ꯑꯗ ꯁꯥꯏꯟ ꯑꯞ ꯕꯇꯟꯁꯦ ꯃꯦꯠꯄꯤꯔꯣꯕ. ꯏꯃꯦꯜꯗ ꯃꯦꯠꯄꯤꯔꯣ. ꯏꯃꯦꯜꯁꯦ ꯑꯦꯅꯤ ꯏꯃꯦꯜ ꯍꯥꯞꯄꯁꯦ ꯏꯃꯦꯜꯁꯦ ꯑꯦꯅꯤ ꯏꯃꯦꯜ ꯍꯥꯞꯄꯅꯦꯕꯀꯣ. ꯏꯃꯦꯜꯒꯤ ꯑꯄꯥꯝꯕ ꯖꯤꯃꯦꯜꯒꯤ ꯏꯃꯦꯜꯗ ꯍꯥꯞꯄꯤꯔꯅꯤ ꯑꯩꯈꯣꯏꯅ. ꯅꯦꯛꯁ ꯇꯧꯕꯤꯔꯅꯤ. ꯅꯦꯛꯁ ꯇꯧꯕ ꯃꯇꯝꯗ ꯃꯦꯁꯦꯖ ꯊꯥꯈ꯭ꯔꯦ ꯍꯥꯏꯕ ꯃꯥꯅ. ꯑꯗꯨ ꯆꯦꯛ ꯇꯧꯕꯤꯔꯅꯤ ꯃꯥꯒꯤ ꯀꯩꯅꯣꯁꯤꯗ ꯆꯦꯛ ꯇꯧꯕꯤꯔꯅꯤ. ꯆꯦꯛ ꯇꯧꯕꯤꯕ ꯃꯇꯝꯁꯤꯗ ꯀꯥꯏ ꯆꯠꯈ꯭ꯔꯦ ꯏꯃꯦꯜꯗꯣ. ꯁꯤꯗ ꯃꯥꯒꯤ ꯀꯩꯅꯣ ꯂꯥꯛꯑꯝꯕꯅꯦꯕ. ꯍꯧꯖꯤꯛꯀꯤ ꯀꯥꯏ ꯆꯠꯈ꯭ꯔꯦ ꯂꯥꯛꯇ꯭ꯔꯤꯁꯦ. ꯂꯥꯛꯑꯦ ꯇꯨ. ꯁꯤꯒꯤ ꯀꯣꯠꯁꯦ ꯑꯩꯈꯣꯏꯅ ꯀꯣꯄꯤ ꯇꯧꯕꯤꯔꯅꯤ. ꯀꯣꯠꯁꯤ ꯀꯣꯄꯤ ꯇꯧꯔꯒ ꯁꯤꯒꯤ ꯄꯦꯁ ꯇꯧꯕꯤꯔꯅꯦꯕ ꯚꯦꯔꯤꯐꯥꯏ ꯇꯧꯅꯕꯀꯣ. ꯅꯦꯛꯁ ꯑꯗꯨꯒ ꯂꯣꯒꯏꯟ ꯄꯥꯁꯋꯥꯔꯗ ꯍꯥꯏꯔꯦꯕ. ꯂꯣꯒꯏꯟ ꯄꯥꯁꯋꯥꯔꯗꯁꯦ ꯑꯦꯅꯤ ꯑꯩꯈꯣꯏꯅ ꯑꯄꯥꯝꯕ ꯑꯃ ꯅꯝꯕꯤꯔꯅꯤ. ꯔꯦꯖꯤꯁꯇꯔ ꯍꯥꯏꯈ꯭ꯔꯦꯕ. ꯗꯥꯎꯟꯂꯣꯗ ꯍꯥꯏꯔꯛꯑꯅꯦꯕ. ꯗꯥꯎꯟꯂꯣꯗ ꯑꯦꯞ ꯇꯧꯕ ꯃꯇꯨꯡꯗ ꯑꯦꯞꯇꯨ ꯗꯥꯎꯟꯂꯣꯗ ꯇꯧꯕ ꯂꯣꯏꯔ ꯃꯇꯨꯡꯗ ꯑꯩꯈꯣꯏꯅ ꯀꯩꯗꯧꯒꯦ ꯍꯥꯏꯕ ꯃꯇꯝꯗ ꯁꯨꯃꯥꯏꯅ ꯊꯣꯛꯂꯛꯑꯅꯦꯕ ꯄꯣꯠꯁꯦ. ꯁꯨꯃꯥꯏꯅ ꯊꯣꯛꯂꯛꯑꯅꯦꯕ ꯄꯣꯠꯁꯦ ꯁꯨꯃꯥꯏꯅ ꯊꯣꯛꯂꯛꯇꯣꯏꯅꯤꯀꯣ ꯄꯣꯠꯁꯦ. ꯑꯦꯞꯇꯨ ꯗꯥꯎꯟꯂꯣꯗ ꯇꯧꯔꯕ ꯃꯇꯨꯡꯗ ꯀꯔꯤ ꯇꯧꯕꯤꯒꯅꯤ ꯍꯥꯏꯕ ꯃꯇꯝꯗ ꯑꯩꯈꯣꯏꯅ ꯃꯥꯏꯅꯤꯡꯗ ꯆꯪꯕꯤꯒꯗꯕꯅꯦꯕ. ꯃꯥꯏꯅꯤꯡ ꯆꯪꯕ ꯃꯇꯝꯁꯤꯗ ꯑꯩꯒꯤ ꯁꯨꯃꯥꯏꯅ ꯊꯣꯛꯂꯛꯏꯕ ꯄꯣꯠꯁꯦ ꯁꯨꯃꯥꯏꯅ ꯊꯣꯛꯂꯛꯈꯤꯔꯣꯏꯕ ꯃꯌꯥꯝꯗꯗꯤ ꯃꯥꯏꯅꯤꯡ ꯆꯪꯕ ꯃꯇꯝꯗ ꯁ꯭ꯇꯥꯔꯠ ꯃꯥꯏꯅꯤꯡ ꯍꯥꯏꯅ ꯋꯥꯍꯩ ꯑꯃ ꯌꯥꯎꯔꯛꯀꯅꯦꯕ ꯁ꯭ꯋꯥꯏꯁꯤꯗꯀꯣ. ꯁ꯭ꯇꯥꯔꯠ ꯃꯥꯏꯅꯤꯡꯁꯦ ꯃꯦꯠꯄꯤꯕ ꯃꯇꯝꯗ ꯃꯦꯠꯂꯀꯥꯟꯁꯤꯗ ꯅꯪꯒꯤ ꯃꯤꯡ ꯑꯁꯦꯡꯕ ꯏꯔꯛꯎ. ꯑꯗꯨꯒ ꯚꯦꯔꯤꯐꯤꯀꯦꯁꯟ ꯍꯥꯏꯇꯥꯔꯗꯤ ꯗ꯭राꯏꯚꯤꯡ ꯂꯥꯏꯁꯦꯟꯁ ꯅꯝꯕꯔ ꯑꯣꯏꯒꯦꯔꯥ ꯑꯗꯒꯤ ꯑꯩꯈꯣꯏꯒꯤ ꯄꯥꯁꯄꯣꯔꯠꯀꯤ ꯅꯝꯕꯔ ꯑꯣꯏꯒꯦꯔꯥ ꯑꯗꯨꯒ ꯑꯙꯥꯔ ꯅꯝꯕꯔ ꯑꯣꯏꯒꯦꯔꯥ ꯅꯝꯕꯤꯔꯅꯤ. ꯅꯝꯕꯤꯔꯒ ꯑꯗꯨꯒ ꯑꯩꯈꯣꯏꯒꯤ ꯃꯥꯏꯁꯤ ꯐꯣꯇꯣ ꯑꯝꯇꯪꯗꯤ ꯁꯨꯃꯥꯏꯅ ꯇꯧꯕꯤꯌꯨ ꯈꯣꯠꯄꯤꯌꯨ ꯍꯥꯏꯅ ꯆꯦꯞꯄꯤꯌꯨ ꯍꯥꯏꯒꯠꯄꯤꯌꯨ ꯀꯥꯏꯅ ꯚꯦꯔꯤꯐꯤꯀꯦꯁꯟ ꯄ꯭ꯔꯣꯁꯦꯁ ꯑꯃ ꯇꯧꯔꯛꯀꯅꯦꯕ. ꯑꯗꯨꯒꯤ ꯃꯇꯨꯡꯗ ꯑꯣꯀꯦ ꯃꯦꯠꯀꯗꯕꯅꯦꯕ. ꯑꯣꯀꯦ ꯃꯦꯠꯂ ꯃꯇꯨꯡꯗ ꯕꯦꯛ ꯆꯠꯂꯅꯤ. ꯕꯦꯛ ꯆꯠꯂꯒ ꯃꯥꯏꯅꯤꯡ ꯍꯥꯏꯕ ꯃꯇꯝꯁꯤꯗ ꯃꯥꯏꯅꯤꯡ ꯃꯦꯠ ꯃꯇꯝꯁꯤꯗ ꯃꯥꯏꯅꯤꯡ ꯁ꯭ꯇꯥꯔꯠ ꯃꯥꯏꯅꯤꯡꯁꯦ ꯌꯥꯔꯛꯇꯣꯏꯅꯦꯕ. ꯁ꯭ꯇꯥꯔꯠ ꯃꯥꯏꯅꯤꯡꯁꯦ ꯌꯥꯔꯛꯑꯅꯦꯕꯀꯣ. ꯌꯥꯔꯛꯄ ꯃꯇꯝꯁꯤꯗ ꯅꯣꯡꯃꯒꯤ ꯑꯣꯏꯕ ꯁꯤꯗꯤ ꯋꯥꯟꯁ ꯕ꯭ꯂꯣꯛꯁꯦ 150 ꯕ꯭ꯂꯣꯛꯅꯦꯕ ꯃꯥꯏꯟ ꯇꯧꯗꯣꯏꯁꯦ. 150 ꯕ꯭ꯂꯣꯛꯁ ꯇ꯭ꯔꯥꯌꯦꯜꯅꯦꯕ ꯇꯧꯗꯣꯏꯁꯦ. 150 ꯕ꯭ꯂꯣꯛꯁꯤꯗ ꯅꯪ ꯅꯣꯡꯃꯗ ꯂꯨꯄꯥ 5 ꯐꯪꯕ ꯌꯥꯏ, 10 ꯐꯪꯕ ꯌꯥꯏ. ꯅꯨꯡꯇꯤꯒꯤ ꯑꯣꯏꯅꯅꯤꯀꯣ ꯐꯪꯗꯣꯏꯁꯦ. ꯑꯃꯨꯛ ꯃꯦꯠꯈꯤꯕꯗꯅ ꯄꯨꯟꯁꯤ ꯆꯨꯞꯄ ꯃꯦꯠꯇ꯭ꯔꯁꯨ ꯌꯥꯔꯦꯕꯀꯣ ꯁꯤꯒꯤꯗꯤ. 150 ꯕ꯭ꯂꯣꯛꯁꯦ. ꯅꯦꯛꯁ ꯕ꯭ꯂꯣꯛ ꯊꯥꯕ꯭ꯔꯥ ꯍꯥꯏꯗ. ꯅꯦꯛꯁ ꯕ꯭ꯂꯣꯛ ꯁꯤꯗ ꯌꯦꯡꯕꯤꯌꯨ. ꯅꯦꯛꯁ ꯕ꯭ꯂꯣꯛ ꯍꯥꯏꯔꯒ 7 ꯎꯔꯕ 150 ꯕ꯭ꯂꯣꯛꯁꯅꯦꯕ ꯅꯣꯡꯃꯗ ꯇꯧꯗꯣꯏꯁꯦ. ꯑꯗꯣ 150 ꯕ꯭ꯂꯣꯛꯁꯦ ꯅꯣꯡꯃꯗ ꯂꯨꯄꯥ 10 ꯐꯪꯕ ꯌꯥꯏ, 20 ꯐꯪꯕ ꯌꯥꯏ, 30 ꯐꯪꯕ ꯌꯥꯏ, 5 ꯐꯪꯕ ꯌꯥꯏ, ꯂꯨꯄꯥ 2 ꯐꯪꯕ ꯌꯥꯏ. ꯑꯗꯨꯃꯥꯏꯅ ꯑꯣꯏꯗꯣꯏꯅꯦꯕ ꯕ꯭ꯂꯣꯛꯁꯦ ꯑꯗꯨꯅ ꯑꯗꯨꯒ ꯁꯨꯃꯥꯏꯅ ꯉꯥꯜꯂꯤ ꯄꯣꯠꯁꯦ ꯔꯤꯁꯤꯞ ꯃꯦꯠꯄꯤꯌꯣꯕꯀꯣ. ꯁꯤꯗ BTCS ꯁꯤꯅ ꯑꯩꯈꯣꯏꯒꯤ ꯁꯇꯣꯁꯤ ꯃꯈꯜ ꯑꯃꯅꯤ. ꯁꯤꯅ BTCꯅ ꯃꯥꯏ ꯕꯤꯠꯀꯣꯏꯟ ꯚꯦꯂꯨꯗꯨꯅꯦꯕ ꯑꯗꯨꯅ ꯁꯨꯃꯥꯏꯅ ꯇꯧꯔꯒ ꯋꯥꯟꯁ ꯃꯦꯠꯈꯤꯗꯦ ꯃꯥꯏꯅꯤꯡ ꯊꯥꯔꯤꯁꯨ ꯋꯥꯟꯁ ꯑꯃꯨꯛꯇꯪ ꯃꯦꯠꯈꯤꯕꯁꯤꯅ ꯄꯨꯟꯁꯤ ꯃꯦꯠꯇ꯭ꯔꯁꯨ ꯌꯥꯔꯦꯕꯀꯣ. ꯑꯗꯨꯒ ꯁꯨꯃꯥꯏꯅ ꯇꯧꯔ ꯃꯇꯨꯡꯗ ꯑꯩꯈꯣꯏꯒꯤ ꯀꯩꯅꯣ ꯇꯧꯕ ꯌꯥꯏꯑꯕ. ꯁꯤꯗ ꯋꯤꯗ꯭ꯔꯣ ꯇꯧꯕ ꯌꯥꯏꯑꯕꯀꯣ. ꯋꯤꯗ꯭ꯔꯣꯁꯤ ꯈꯤꯇꯪ ꯋꯥꯠꯂꯤ. ꯑꯗꯨꯕꯨ
ꯔꯤꯐꯔꯦꯜ ꯇꯧꯔꯤ ꯃꯇꯤꯛ ꯌꯥꯝ ꯀꯥꯟꯅꯗꯣꯏꯅꯤꯀꯣ ꯑꯩꯈꯣꯏꯗꯀꯣ, ꯑꯗꯨꯅ ꯁꯣꯝꯗꯁꯨ ꯀꯥꯟꯅꯅꯤ ꯑꯩꯉꯣꯟꯗꯁꯨ ꯀꯥꯟꯅꯗꯣꯏꯅꯦꯕꯀꯣ. ꯑꯗꯨꯅ ꯑꯁꯤ ꯑꯃꯇꯪ ꯇ꯭ꯔꯥꯏ ꯇꯧꯕꯤꯌꯨ ꯃꯌꯥꯝ ꯀꯣ. ꯇ꯭ꯔꯥꯏ ꯇꯧꯕꯤꯔꯒꯗꯤ ꯂꯦꯝꯅ ꯇꯨꯝꯅ ꯄꯩꯁꯥ ꯂꯥꯛꯄꯗꯣ ꯑꯣꯏꯗꯣꯏꯅꯦ ꯀꯣ. ꯊꯥ ꯑꯃ ꯑꯅꯤꯒꯤ ꯃꯇꯨꯡꯗ ꯄꯩꯁꯥꯁꯤ ꯌꯦꯡꯕꯤꯌꯨ, ꯂꯨꯄꯥ 3,000-4,000 ꯑꯗꯨꯝ ꯌꯥꯎꯔꯝꯗꯣꯏꯅꯦꯕ ꯄꯣꯠꯁꯦ ꯀꯣ. ꯑꯗꯨꯃꯥꯏꯅ ꯑꯝꯇꯪ ꯆꯦꯛ ꯇꯧꯕꯤꯌꯨ ꯃꯌꯥꯝ ꯀꯣ. ꯃꯌꯥꯝ ꯂꯥꯏꯛ ꯑꯦꯟ ꯁꯕꯁꯀ꯭ꯔꯥꯏꯕ ꯇꯧꯕꯤꯔꯝꯃꯨ. ꯈꯪꯗꯕꯁꯤꯡ ꯑꯗꯨꯝ ꯑꯩꯉꯣꯟꯗ ꯑꯗꯨꯝ ꯗꯤꯁꯀꯁꯟ ꯇꯧꯕꯤꯌꯨ, ꯀꯃꯦꯟ ꯄꯤꯕꯤꯔꯝꯃꯨ, ꯑꯩ ꯑꯗꯨꯝ ꯍꯟꯖꯔꯛꯀꯦ.